ꯃꯅꯤꯄꯨꯔ ꯅ꯭ꯌꯨꯁ ꯗꯣꯠ ꯆꯦꯅꯦꯜꯒꯤ ꯃꯥꯏꯀꯩꯗꯒꯤ ꯃꯌꯥꯝꯒꯤ ꯃꯐꯝꯗ ꯃꯔꯨꯑꯣꯏꯕ ꯄꯥꯎꯁꯤꯡ ꯄꯤꯖꯔꯤ꯫ ꯈꯧꯄꯨꯝꯗ ꯏꯆꯥꯎ ꯊꯣꯛꯂꯦ, ꯇꯣꯡꯖꯩ ꯃꯔꯤꯜꯗ ꯂꯦꯟꯁ꯭ꯂꯥꯏꯗ ꯊꯣꯛꯂꯦ, ꯆꯨꯔꯆꯥꯟꯄꯨꯔꯗ ꯆꯤꯡ ꯅꯤꯡꯈꯥꯏꯕꯗ ꯑꯃ ꯂꯩꯈꯤꯗ꯭ꯔꯦ꯫ ꯅꯣꯅꯦ ꯗꯤꯁꯇ꯭ꯔꯤꯛꯇ ꯉꯔꯥꯡ ꯅꯨꯃꯤꯗꯥꯡꯗꯒꯤ ꯅꯣꯡ ꯂꯦꯞꯇꯅ ꯆꯨꯕꯅ ꯃꯔꯝ ꯑꯣꯏꯔꯒ ꯈꯧꯄꯨꯝ ꯑꯦꯔꯤꯌꯥꯗ ꯏꯆꯥꯎ ꯊꯣꯛꯂꯦ, ꯌꯨꯝ ꯑꯃꯗꯤ ꯂꯧꯐꯝ ꯀꯌꯥ ꯏꯁꯤꯡ ꯊꯨꯝꯖꯤꯟꯈ꯭ꯔꯦ꯫ ꯌꯨꯝꯗ ꯂꯣꯏꯕ ꯁꯥ ꯁꯟ ꯌꯥꯎꯅ ꯏꯆꯥꯎꯅ ꯑꯃꯥꯡ ꯑꯇꯥ ꯊꯣꯛꯂꯦ ꯍꯥꯏꯔꯤ꯫ ꯅꯥꯀꯜ ꯑꯃꯔꯣꯝꯗ ꯉꯔꯥꯡ ꯑꯍꯤꯡ ꯑꯃꯗꯤ ꯉꯁꯤ ꯑꯌꯨꯛ ꯑꯉꯟꯕꯗ ꯆꯨꯈꯤꯕ ꯅꯣꯡꯅ ꯃꯔꯝ ꯑꯣꯏꯔꯒ ꯇꯣꯡꯖꯩ ꯃꯔꯤꯜ ꯍꯥꯏꯅꯁꯨ ꯈꯪꯅꯕ ꯑꯣꯜ ꯀꯁꯥꯔ ꯔꯣꯗꯀꯤ ꯃꯐꯝ ꯈꯔꯗ ꯂꯦꯟꯁ꯭ꯂꯥꯏꯗ ꯊꯣꯛꯇꯨꯅ ꯂꯝꯕꯤ ꯐꯥꯎꯅꯕ ꯌꯥꯈꯤꯗ꯭ꯔꯦ ꯍꯥꯏꯔꯤ꯫ ꯄꯥꯎ ꯑꯁꯤꯅ ꯍꯥꯏ, ꯅꯣꯅꯦ ꯗꯤꯁꯇ꯭ꯔꯤꯛꯀꯤ ꯈꯧꯄꯨꯝ ꯑꯦꯔꯤꯌꯥꯗ ꯄꯥꯛ ꯁꯟꯅ ꯏꯁꯤꯡ ꯏꯆꯥꯎ ꯊꯣꯛꯇꯨꯅ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯦ꯫ ꯏꯆꯥꯎ ꯑꯗꯨꯅ ꯃꯔꯝ ꯑꯣꯏꯔꯒ ꯈꯧꯄꯨꯝ ꯇꯝꯄꯥꯛꯇ ꯂꯩꯕ ꯂꯧꯕꯨꯛ ꯀꯌꯥ ꯏꯁꯤꯡ ꯊꯨꯝꯖꯤꯟꯈ꯭ꯔꯦ꯫ ꯈꯧꯄꯨꯝ ꯗꯥꯝꯗꯒꯤ ꯄꯥꯊꯣꯔꯛꯄ ꯏꯁꯤꯡꯅ ꯑꯀꯣꯏꯕꯒꯤ ꯃꯐꯝꯁꯤꯡꯗ ꯏꯁꯤꯡ ꯊꯨꯝꯖꯤꯟꯗꯨꯅ ꯑꯃꯥꯡ ꯑꯇꯥ ꯊꯣꯛꯍꯟꯕꯇ ꯅꯠꯇꯅ ꯃꯅꯥꯛ ꯅꯛꯄꯗ ꯂꯩꯕ ꯌꯨꯝꯁꯤꯡꯗ ꯌꯣꯛꯄ ꯁꯥ ꯁꯟ ꯁꯤꯕ ꯌꯥꯎꯔꯦ ꯍꯥꯏꯔꯤ꯫ ꯏꯆꯥꯎꯅ ꯃꯔꯝ ꯑꯣꯏꯗꯨꯅ ꯏꯂꯦꯛꯇ꯭ꯔꯤꯛ ꯄꯣꯜ ꯇꯦꯛꯄ ꯑꯃꯗꯤ ꯆꯦꯟꯊꯈ꯭ꯔꯦ꯫ ꯃꯁꯤꯅ ꯃꯔꯝ ꯑꯣꯏꯗꯨꯅ ꯈꯧꯄꯨꯝꯒꯤ ꯑꯦꯔꯤꯌꯥꯗ ꯄꯥꯋꯔ ꯁꯄ꯭ꯂꯥꯏ ꯐꯪꯗꯕꯒꯤ ꯈꯨꯗꯣꯡꯆꯥꯗꯕ ꯃꯥꯌꯣꯛꯅꯔꯤ꯫ ꯈꯨꯜ ꯑꯃꯒ ꯈꯨꯜ ꯑꯃꯒ ꯐꯥꯎꯅꯕ ꯂꯝꯕꯤꯁꯤꯡ ꯏꯆꯥꯎꯅ ꯃꯔꯝ ꯑꯣꯏꯔꯒ ꯐꯥꯎꯅꯕ ꯉꯝꯗ꯭ꯔꯦ꯫ ꯑꯄꯤꯛꯄ ꯁꯁꯄꯦꯟꯁꯟ ꯕ꯭ꯔꯤꯖ ꯑꯃꯗꯤ ꯀꯜꯚꯥꯔꯠ ꯈꯔꯁꯨ ꯏꯁꯤꯡꯅ ꯆꯦꯟꯊꯈ꯭ꯔꯦ ꯍꯥꯏꯔꯤ꯫ ꯂꯩꯃꯇꯥꯛ ꯇꯨꯔꯦꯜ ꯇꯣꯔꯕꯥꯟꯒꯤ ꯑꯅꯦꯝꯕ ꯃꯐꯝꯁꯤꯡ ꯌꯥꯎꯅ ꯇꯨꯔꯦꯜ ꯑꯁꯤꯒꯤ ꯃꯈꯥ ꯊꯪꯕ ꯁꯔꯨꯛꯁꯤꯡꯗ ꯏꯆꯥꯎ ꯏꯁꯤꯡ ꯄꯥꯊꯣꯛꯇꯨꯅ ꯃꯐꯝ ꯀꯌꯥ ꯏꯁꯤꯡ ꯊꯨꯝꯖꯤꯟꯕ ꯍꯧꯈ꯭ꯔꯦ꯫ ꯍꯧꯖꯤꯛꯁꯨ ꯏꯁꯤꯡ ꯆꯦꯟꯊꯔꯛꯄ ꯂꯦꯞꯇꯕꯅ ꯃꯔꯝ ꯑꯣꯏꯔꯒ ꯌꯨꯝ ꯀꯌꯥ ꯊꯨꯝꯖꯤꯜꯂꯛꯄꯗꯒꯤ ꯃꯤꯑꯣꯏ ꯀꯌꯥ ꯁꯥꯐꯒꯗꯕ ꯃꯐꯝꯁꯤꯡꯗ ꯍꯣꯡꯗꯣꯛꯅꯔꯛꯂꯤ꯫ ꯍꯧꯖꯤꯛ ꯐꯥꯎꯕꯒꯤ ꯑꯣꯏꯅ ꯃꯤꯁꯤ ꯃꯤꯅꯥ ꯊꯣꯛꯄꯒꯤ ꯄꯥꯎ ꯂꯩꯇ꯭ꯔꯤ꯫ ꯑꯃꯔꯣꯝꯗ ꯅꯣꯅꯦ ꯗꯤꯁꯇ꯭ꯔꯤꯛꯇ ꯅꯣꯡ ꯂꯦꯞꯇꯅ ꯆꯨꯕꯗꯒꯤ ꯗꯤꯁꯇ꯭ꯔꯤꯛ ꯑꯁꯤ ꯐꯥꯎꯗꯨꯅ ꯆꯠꯂꯤꯕ ꯏꯝꯐꯥꯜ ꯖꯤꯔꯤꯕꯥꯝ ꯂꯝꯕꯤꯒꯤ ꯂꯨꯋꯥꯡꯁꯨꯡ ꯑꯃꯁꯨꯡ ꯋꯥꯡꯈꯨꯝ ꯚꯤꯂꯦꯖ ꯑꯅꯤꯒꯤ ꯃꯔꯛꯇ ꯂꯦꯟꯁ꯭ꯂꯥꯏꯗ ꯑꯃꯁꯨꯡ ꯃꯗ ꯁ꯭ꯂꯥꯏꯗ ꯊꯣꯛꯄꯗꯒꯤ ꯆꯠꯊꯣꯛ ꯆꯠꯁꯤꯟꯗ ꯆꯥꯎꯅ ꯈꯨꯗꯣꯡꯆꯥꯍꯟꯗ꯭ꯔꯦ ꯍꯥꯏꯔꯤ꯫ ꯍꯥꯏꯋꯦ ꯑꯁꯤ ꯐꯥꯎꯅꯅꯕꯒꯤꯗꯃꯛꯇ ꯔꯣꯗ ꯀꯟꯁꯇ꯭ꯔꯛꯁꯟ ꯀꯝꯄꯦꯅꯤ ABCIꯒꯤ ꯋꯥꯔꯀꯔꯁꯤꯡꯅ ꯂꯦꯟꯁ꯭ꯂꯥꯏꯗ ꯑꯃꯗꯤ ꯃꯗ ꯁ꯭ꯂꯥꯏꯗ ꯑꯗꯨ ꯀꯣꯛꯊꯣꯛꯄꯒꯤ ꯊꯕꯛ ꯆꯠꯊꯔꯤ꯫ ꯍꯥꯏꯋꯦ ꯃꯇꯦꯛ ꯑꯁꯤ ꯁꯦꯡꯗꯣꯛꯄꯗ ꯄꯨꯡ ꯈꯔ ꯆꯪꯈꯤꯒꯗꯕꯅ ꯂꯝꯕꯤꯗ ꯒꯥꯔꯤꯁꯤꯡ ꯑꯗꯨ ꯄꯟꯗꯨꯅ ꯂꯩꯔꯤ ꯍꯥꯏꯔꯤ꯫ ꯆꯩꯔꯛ ꯑꯁꯤꯗ ꯇꯣꯡꯖꯩ ꯃꯔꯤꯜ ꯍꯥꯏꯅꯁꯨ ꯈꯪꯅꯕ ꯑꯣꯜ ꯀꯁꯥꯔ ꯔꯣꯗꯀꯤ ꯁꯔꯨꯛ ꯈꯔ ꯆꯤꯡ ꯅꯤꯡꯈꯥꯏꯔꯛꯄꯗꯒꯤ ꯆꯠꯊꯣꯛ ꯆꯠꯁꯤꯟꯗ ꯑꯄꯟꯕ ꯊꯣꯛꯂꯦ꯫ ꯆꯤꯡ ꯅꯤꯡꯈꯥꯏꯕ ꯑꯁꯤꯅ ꯃꯔꯝ ꯑꯣꯏꯔꯒ ꯅꯨꯡꯕꯥ, ꯈꯧꯄꯨꯝ ꯇꯝꯄꯥꯛ ꯑꯃꯗꯤ ꯖꯤꯔꯤꯕꯥꯝ ꯌꯧꯒꯗꯕ ꯂꯝꯕꯤꯁꯤꯡ ꯐꯥꯎꯅꯗ꯭ꯔꯦ꯫ ꯂꯝꯕꯤ ꯑꯁꯤꯗ ꯂꯥꯛꯇꯅꯕꯁꯨ ꯃꯔꯤ ꯂꯩꯅꯕ ꯑꯣꯊꯣꯔꯤꯇꯤꯁꯤꯡꯅ ꯈꯪꯍꯜꯂꯛꯂꯤ꯫ ꯃꯔꯝ ꯑꯗꯨꯅ ꯂꯝꯕꯤ ꯑꯁꯤ ꯁꯦꯡꯗꯣꯛꯄꯒꯤ ꯊꯕꯛ ꯑꯀꯟꯕ ꯃꯑꯣꯡꯗ ꯆꯠꯊꯔꯤ ꯍꯥꯏꯔꯤ꯫ ꯅꯥꯀꯜ ꯑꯃꯔꯣꯝꯗ ꯆꯨꯔꯆꯥꯟꯄꯨꯔ ꯗꯤꯁꯇ꯭ꯔꯤꯛꯇ ꯅꯣꯡ ꯀꯟꯅ ꯆꯨꯕꯗꯒꯤ ꯆꯤꯡ ꯅꯤꯡꯈꯥꯏꯔꯛꯄꯗ ꯃꯤꯑꯣꯏ ꯑꯃ ꯂꯩꯈꯤꯗ꯭ꯔꯦ ꯍꯥꯏꯔꯤ꯫ ꯊꯧꯗꯣꯛ ꯑꯁꯤ ꯉꯁꯤ ꯑꯌꯨꯛ ꯊꯣꯛꯈꯤꯕꯅꯤ꯫ ꯂꯩꯈꯤꯗ꯭ꯔꯕ ꯃꯤꯑꯣꯏ ꯑꯗꯨꯗꯤ ꯁꯣꯃꯤꯟꯊꯥꯡ ꯑꯄꯣꯛꯄ ꯄꯥꯎꯈꯤꯟ ꯍꯣꯡꯂꯦꯞ ꯁꯕ ꯗꯤꯕꯤꯖꯟꯒꯤ ꯃꯅꯨꯡ ꯆꯟꯕ ꯑꯣꯜ ꯐꯥꯏꯁꯠ ꯚꯤꯂꯦꯖꯇꯒꯤꯅꯤ ꯍꯥꯏꯔꯤ꯫ ꯂꯩꯈꯤꯗ꯭ꯔꯕ ꯃꯤꯑꯣꯏ ꯑꯁꯤ ꯃꯍꯥꯛꯀꯤ ꯑꯄꯣꯛꯄꯒ ꯂꯣꯏꯅꯅ ꯃꯈꯣꯏꯒꯤ ꯐꯥꯔꯝꯗ ꯂꯩꯕ ꯂꯧꯇꯥꯡꯁꯪ ꯑꯃꯗ ꯑꯍꯤꯡ ꯌꯥꯔꯦꯛꯇꯨꯅ ꯂꯩꯈꯤꯕꯅꯤ꯫ ꯑꯗꯨꯕꯨ ꯉꯁꯤ ꯅꯣꯡꯉꯥꯜꯂꯝꯗꯥꯏꯗ ꯆꯨꯔꯛꯈꯤꯕ ꯑꯀꯟꯕ ꯅꯣꯡꯅ ꯃꯔꯝ ꯑꯣꯏꯔꯒ ꯆꯤꯡ ꯅꯤꯡꯈꯥꯏꯔꯛꯄꯗꯒꯤ ꯊꯧꯗꯣꯛꯇ ꯃꯄꯥ ꯃꯆꯥ ꯑꯅꯤꯃꯛ ꯆꯦꯟꯊꯈꯤꯕꯗ ꯑꯄꯣꯛꯄ ꯍꯤꯡꯍꯧꯔꯒ ꯃꯆꯥꯅꯨꯄꯥꯅ ꯇꯨꯔꯦꯜꯗ ꯇꯥꯁꯤꯟꯈꯤꯕꯗꯒꯤ ꯂꯩꯈꯤꯗꯕꯅꯤ ꯍꯥꯏꯔꯤ꯫ ꯄꯥꯎ ꯑꯁꯤ ꯇꯥꯕꯗꯒꯤ ꯃꯅꯥꯛ ꯅꯛꯄꯗ ꯂꯩꯕ ꯈꯨꯟꯖꯥꯁꯤꯡꯅ ꯂꯩꯈꯤꯗ꯭ꯔꯕ ꯁꯣꯃꯤꯟꯊꯥꯡ ꯊꯤꯕꯒꯤ ꯊꯕꯛ ꯆꯠꯊꯈꯤ꯫ ꯑꯗꯨꯝ ꯑꯣꯏꯅꯃꯛ, ꯉꯁꯤ ꯅꯨꯃꯤꯠ ꯄꯨꯡ 12ꯔꯣꯝ ꯇꯥꯕꯗ ꯁꯤꯅ ꯐꯪꯈꯤꯕꯅꯤ ꯍꯥꯏꯔꯤ꯫ ꯃꯁꯥꯒꯤ ꯃꯌꯨꯝ ꯎꯅꯤꯡꯕꯅ ꯉꯥꯎꯔꯕ IDP 28 ꯗꯣꯂꯥꯏꯊꯥꯕꯤ ꯗꯥꯝ ꯏꯔꯣꯏꯗꯨꯅ ꯂꯥꯜꯂꯒ ꯃꯌꯨꯝ ꯌꯦꯡꯈ꯭ꯔꯦ꯫ ꯗꯣꯂꯥꯏꯊꯥꯕꯤ, ꯌꯦꯡꯈꯨꯃꯥꯟ, ꯏꯀꯧꯅꯆꯤꯡꯕꯒꯤ IDPꯁꯤꯡ ꯃꯌꯨꯝꯗ ꯍꯟꯖꯤꯟꯗꯨꯅ ꯂꯩꯖꯔꯒꯦ ꯍꯥꯏꯗꯨꯅ ꯏꯔꯥꯡ ꯍꯧꯔꯛꯈ꯭ꯔꯦ꯫ ꯊꯥꯒꯜ, ꯒꯨꯔꯨꯡ, ꯂꯩꯇꯥꯡꯄꯣꯛꯄꯤꯅꯆꯤꯡꯕꯒꯤ ꯃꯐꯝꯁꯤꯡꯗ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯥꯟꯖꯦꯟꯅꯔꯛꯇꯨꯅ ꯂꯩꯔꯤꯕ IDPꯁꯤꯡꯅ ꯏꯝꯐꯥꯜ ꯏꯁ DC ꯎꯅꯔꯨꯕꯗ ꯑꯊꯨꯕ ꯃꯇꯝꯗ ꯍꯟꯖꯤꯟꯒꯅꯤ ꯍꯥꯏꯕꯁꯤ ꯊꯥꯖꯕ ꯂꯩꯇꯦ ꯍꯥꯏꯅ ꯋꯥꯐꯝ ꯐꯣꯡꯗꯣꯔꯛꯄꯗꯒꯤ ꯈꯣꯏꯁꯥꯎꯅꯔꯕ ꯃꯐꯝ ꯑꯁꯤꯒꯤ IDPꯁꯤꯡ ꯍꯧꯅꯔꯨꯕ ꯂꯩꯇꯅ ꯃꯁꯥꯒ ꯃꯌꯨꯝꯗ ꯍꯟꯖꯤꯟꯅꯅꯕ ꯂꯥꯛꯄꯗ ꯄꯨꯈꯥꯎ ꯇꯦꯔꯥꯄꯨꯔꯗ ꯃꯁꯤꯡ ꯌꯥꯝꯂꯕ ꯁꯦꯀ꯭ꯌꯨꯔꯤꯇꯤ ꯐꯣꯔꯁꯅ ꯊꯤꯡꯗꯨꯅ ꯃꯈꯥ ꯇꯥꯅ ꯆꯠꯍꯟꯈꯤꯗ꯭ꯔꯦ꯫ ꯁꯦꯀ꯭ꯌꯨꯔꯤꯇꯤ ꯐꯣꯔꯁꯅ ꯑꯊꯤꯡꯕ ꯄꯤꯔꯛꯄ ꯑꯗꯨꯗ ꯄꯦꯟꯗ꯭ꯔꯕ ꯑꯃꯗꯤ ꯃꯌꯨꯝ ꯌꯦꯡꯅꯤꯡꯕꯅ ꯉꯥꯎꯔꯕ IDPꯁꯤꯡꯒꯤ ꯃꯔꯛꯇꯒꯤ ꯃꯤꯑꯣꯏ 28ꯅ ꯗꯥꯝꯗ ꯏꯔꯣꯏꯗꯨꯅ ꯂꯥꯟꯊꯣꯛꯂꯒ ꯃꯁꯥ ꯃꯁꯥꯒꯤ ꯃꯌꯨꯝꯁꯤꯡ ꯌꯦꯜꯂꯨꯔꯒ ꯑꯃꯨꯛ ꯍꯟꯅ ꯊꯣꯛꯂꯛꯈ꯭ꯔꯦ꯫ ꯍꯥꯏꯔꯤꯕ ꯊꯧꯗꯣꯛ ꯑꯁꯤ ꯉꯁꯤ ꯑꯌꯨꯛ ꯄꯨꯡ 9:30ꯔꯣꯝ ꯇꯥꯕ ꯃꯇꯝꯗ ꯊꯣꯛꯈꯤꯕꯅꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯗꯣꯂꯥꯏꯊꯥꯕꯤ, ꯌꯦꯡꯈꯨꯃꯥꯡ, ꯏꯀꯧ, ꯁꯥꯏꯀꯨꯜꯒꯤ ꯊꯪꯒꯥꯜ ꯒꯨꯔꯨꯡꯒꯤ ꯂꯥꯟꯖꯦꯟꯅꯗꯨꯅ ꯂꯩꯔꯤꯕ ꯃꯤꯑꯣꯏꯁꯤꯡ ꯑꯁꯤ ꯍꯧꯅꯔꯨꯕ ꯅꯥꯏꯗꯅ ꯇꯣꯉꯥꯟ ꯇꯣꯉꯥꯟꯕ ꯃꯐꯝꯗ ꯂꯩꯕ IDPꯁꯤꯡꯅ ꯃꯁꯥꯒꯤ ꯃꯌꯨꯝꯗ ꯆꯪꯅꯅꯕ ꯆꯪꯁꯤꯜꯂꯛꯄꯗ ꯄꯨꯈꯥꯎ ꯇꯦꯔꯥꯄꯨꯔꯗ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡꯅ ꯊꯠꯇꯨꯅ ꯆꯠꯍꯟꯈꯤꯗꯦ꯫ ꯍꯥꯏꯔꯤꯕ ꯗꯣꯂꯥꯏꯊꯥꯕꯤꯗ ꯌꯨꯝ 27, 28ꯔꯣꯝ ꯂꯩ꯫ ꯎꯗꯕ ꯀꯨꯏꯔꯕ ꯃꯌꯨꯝꯁꯤꯡ ꯌꯦꯡꯅꯤꯡꯗꯨꯅ ꯆꯪꯒꯦ ꯍꯥꯏꯕꯗ ꯑꯊꯤꯡꯕ ꯄꯤꯔꯛꯄꯗꯒꯤ ꯗꯥꯝꯗ ꯏꯔꯣꯏꯔꯒ ꯃꯐꯝ ꯑꯗꯨ ꯇꯝꯅ ꯃꯤꯑꯣꯏ 28ꯔꯣꯝ ꯆꯪꯁꯤꯟꯈꯤꯕꯅꯤ꯫ ꯃꯍꯥꯛꯅ ꯃꯈꯥ ꯇꯥꯗꯨꯅ ꯃꯇꯝ ꯀꯨꯏꯅ ꯎꯈꯤꯗ꯭ꯔꯕ ꯃꯁꯥꯒꯤ ꯃꯌꯨꯝꯗ ꯆꯪꯖꯒꯦ ꯍꯥꯏꯕꯗ ꯍꯥꯌꯔ ꯑꯣꯊꯣꯔꯤꯇꯤꯁꯤꯡꯅ ꯑꯌꯥꯕ ꯄꯤꯕꯤꯗ꯭ꯔꯕꯁꯨ ꯅꯥꯔꯣꯟꯗ ꯊꯧꯅꯥ ꯐꯔꯕ 28ꯅ ꯗꯣꯂꯥꯏꯊꯥꯕꯤꯗ ꯆꯪꯕꯅꯤ꯫ ꯑꯗꯨꯕꯨ ꯃꯐꯝ ꯑꯗꯨ ꯎꯕꯗ ꯄꯨꯛꯅꯤꯡ ꯅꯨꯡꯁꯤꯕ ꯐꯥꯎꯏ, ꯄꯥꯎ ꯑꯣꯏꯅ ꯇꯝꯕ ꯐꯥꯎꯕ ꯅꯨꯡꯉꯥꯏꯇꯕ ꯐꯥꯎꯏ꯫ ꯂꯥꯟ ꯑꯁꯤꯗ ꯍꯦꯛ ꯍꯧꯔꯛꯄꯗꯒꯤ ꯆꯍꯤ 2 ꯍꯦꯜꯂꯕ ꯑꯁꯤ ꯃꯐꯝ ꯑꯗꯨ ꯊꯥꯗꯣꯛꯇꯨꯅ ꯂꯥꯛꯄꯗ ꯉꯁꯤ ꯆꯠꯂꯨꯕꯗ ꯃꯇꯝꯗꯗꯤ ꯑꯉꯛꯄ ꯐꯤꯕꯝ ꯑꯃꯗ ꯂꯩꯔꯝꯃꯤ꯫ ꯑꯌꯥꯝꯕ ꯌꯨꯝꯁꯤꯡ ꯃꯩꯅ ꯊꯥꯗꯣꯛꯈ꯭ꯔꯦ꯫ ꯊꯥꯗꯣꯛꯇꯕ ꯌꯨꯝ ꯑꯅꯤ ꯑꯍꯨꯝꯗꯨꯗꯨ ꯆꯈꯥꯏꯕ, ꯊꯨꯒꯥꯏꯕ ꯀꯌꯥ ꯇꯧꯔꯝꯃꯤ, ꯑꯗꯨꯕꯨ ꯌꯨꯝ ꯈꯔꯗ ꯆꯪꯂꯒ ꯄꯣꯊꯥꯕ ꯐꯪꯂꯛꯈꯤ꯫ ꯃꯩꯇꯩꯁꯤꯡꯅ ꯎꯖꯔꯝꯕ ꯂꯧꯐꯝ, ꯃꯩꯇꯩꯁꯤꯡꯒꯤ ꯂꯩꯖꯔꯝꯕ ꯃꯐꯝ ꯈꯨꯗꯤꯡꯃꯛ ꯂꯧꯁꯤꯟꯗꯨꯅ ꯃꯈꯣꯏꯅ ꯂꯧ ꯐꯥꯎꯕ ꯎꯗꯨꯅ ꯂꯩꯔꯝꯕ ꯊꯦꯡꯅꯕ ꯑꯁꯤ ꯇꯁꯦꯡꯅ ꯅꯨꯡꯉꯥꯏꯇꯕ ꯐꯥꯎꯏ ꯍꯥꯏꯔꯤ꯫ ꯅꯥꯀꯜ ꯑꯃꯔꯣꯝꯗ ꯉꯁꯤꯒꯤ ꯊꯧꯗꯣꯛ ꯑꯁꯤꯒ ꯃꯔꯤ ꯂꯩꯅꯅ IDPꯁꯤꯡꯅ ꯏꯝꯐꯥꯜ ꯏꯁ DCꯒ ꯎꯅꯗꯨꯅ ꯊꯧꯗꯣꯛ ꯑꯁꯤꯒꯤ ꯃꯇꯥꯡꯗ ꯋꯥꯐꯝ ꯀꯌꯥ ꯊꯝꯂꯕ ꯃꯇꯨꯡꯗ ꯍꯜꯂꯛꯂꯒ ꯄꯥꯎꯃꯤꯁꯤꯡꯗ ꯎꯅꯕ ꯑꯗꯨꯗ ꯗꯣꯂꯥꯏ ꯇꯥꯕꯤꯗꯒꯤ ꯃꯌꯨꯝ ꯊꯥꯗꯣꯛꯇꯨꯅ ꯁꯑꯣꯝꯕꯨꯡ ꯔꯤꯂꯤꯐ ꯀꯦꯝꯞꯇ ꯂꯩꯕ ꯁꯥꯄꯝ ꯃꯪꯒꯣꯜꯅ ꯍꯥꯏ, ꯆꯍꯤ 2 ꯍꯦꯜꯂꯛꯂꯕ ꯐꯥꯎꯕꯗ ꯉꯁꯤ ꯐꯥꯎꯕ ꯆꯪꯕ ꯉꯝꯍꯟꯗꯅ ꯃꯇꯝ ꯁꯥꯡꯊꯔꯒ ꯂꯩꯍꯟꯕ ꯑꯁꯤꯃꯛ ꯇꯁꯦꯡꯅ ꯂꯥꯏꯕꯛ ꯊꯤꯕꯅꯤ꯫ ꯁꯦꯀ꯭ꯌꯨꯔꯤꯇꯤ ꯊꯥꯖꯤꯜꯂꯛꯄꯁꯤ ꯃꯁꯤꯡ ꯈꯪꯗ꯭ꯔꯦ꯫ ꯃꯁꯤꯡ ꯌꯥꯝꯂꯕ ꯁꯦꯀ꯭ꯌꯨꯔꯤꯇꯤ ꯑꯁꯤꯅ ꯉꯥꯛꯄꯤ ꯁꯦꯟꯕꯤꯔꯒ ꯇꯧꯒꯗꯕ ꯊꯕꯛ ꯄꯥꯡꯊꯣꯛꯂꯕꯗꯤ ꯌꯥꯝꯅ ꯐꯒꯅꯤ꯫ ꯔꯤꯂꯤꯐ ꯀꯦꯝꯞꯇ ꯂꯩꯔꯤꯕ ꯃꯌꯨꯝ ꯃꯀꯩ ꯃꯩ ꯆꯥꯛꯈ꯭ꯔꯕ ꯌꯨꯝ ꯂꯩꯇꯕꯁꯤꯡꯒꯤ ꯌꯨꯝ ꯁꯥꯟꯅꯅꯕꯅꯤ ꯍꯥꯏꯗꯨꯅ ꯄꯤꯔꯛꯈꯤꯕ ꯁꯦꯜꯗꯤ ꯊꯥ 2 ꯁꯨꯖꯜꯂꯛꯂꯦ꯫ ꯑꯗꯨꯕꯨ ꯁꯥꯅꯕ ꯃꯐꯝꯗꯤ ꯆꯪꯍꯟꯗ꯭ꯔꯕꯅꯤꯅ ꯀꯗꯥꯏꯗꯒꯤ ꯁꯥꯒꯗꯧꯔꯤꯕꯅꯣ ꯍꯪꯈꯤꯕ ꯂꯣꯏꯅꯅ ꯄꯦꯟꯗ꯭ꯔꯕ ꯈꯨꯟꯖꯥꯁꯤꯡꯒꯤ ꯄ꯭ꯔꯣꯇꯦꯁ ꯑꯃ ꯇꯧꯔꯒ ꯃꯐꯝ ꯑꯗꯨꯗ ꯆꯪꯅꯅꯕ ꯍꯥꯏꯗꯨꯅ ꯂꯥꯛꯄꯅꯤ꯫ ꯑꯗꯨꯕꯨ DC ꯎꯅꯔꯕ ꯃꯇꯨꯡꯗ ꯊꯥ 2ꯁꯤꯒꯤ ꯃꯅꯨꯡꯗ ꯆꯪꯅꯅꯕ ꯌꯥꯅꯅꯕ ꯑꯦꯔꯦꯟꯖ ꯇꯧꯔꯒꯅꯤ ꯍꯥꯏꯅ ꯊꯥꯖꯕ ꯄꯤꯔꯛꯂꯦ꯫ ꯀꯔꯤꯒꯨꯝꯕ ꯍꯥꯏꯔꯤꯕ ꯋꯥꯐꯝ ꯑꯁꯤ ꯊꯕꯛꯇ ꯑꯣꯟꯊꯣꯔꯛꯇ꯭ꯔꯕꯗꯤ ꯂꯝꯗꯝ ꯑꯁꯤꯗ ꯂꯩꯔꯤꯕ CSO leaders, club, ꯃꯩꯔꯥ ꯄꯥꯏꯕꯁꯤꯡꯒ ꯇꯥꯟꯅꯔꯒ ꯃꯈꯥ ꯇꯥꯕ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯂꯣꯏꯅꯅ ꯃꯐꯝ ꯑꯗꯨꯒꯤ ꯈꯨꯟꯖꯥ ꯏꯃꯥ ꯑꯃꯅ ꯐꯣꯡꯗꯣꯔꯛꯄꯗ ꯁꯦꯀ꯭ꯌꯨꯔꯤꯇꯤ ꯐꯣꯔꯁꯁꯤꯡꯅ ꯆꯞ ꯆꯥꯕ ꯍꯟꯖꯟꯅꯕꯒꯤ ꯑꯌꯥꯕ ꯂꯩꯇ꯭ꯔꯕꯅꯤꯅ ꯆꯪꯕ ꯌꯥꯔꯣꯏ ꯍꯥꯏꯗꯨꯅ ꯑꯊꯤꯡꯕ ꯊꯝꯈꯤ꯫ ꯑꯗꯨꯃꯛ ꯃꯐꯝ ꯑꯁꯤꯒꯤ ꯏꯃꯥ ꯏꯕꯦꯜꯁꯤꯡꯅ ꯆꯪꯁꯤꯟꯅꯅꯕ ꯍꯣꯠꯅꯕꯗ ꯊꯤꯡꯕꯗꯒꯤ ꯆꯪꯈꯤꯗ꯭ꯔꯦ꯫ ꯔꯤꯂꯤꯐ ꯀꯦꯝꯞꯇ ꯂꯩꯔꯤꯕ ꯌꯨꯝ ꯂꯩꯇꯕꯁꯤꯡꯒꯤ ꯌꯨꯝ ꯁꯥꯅꯅꯕ ꯄꯤꯔꯛꯂꯤꯕ ꯁꯦꯟꯐꯝ ꯑꯁꯤꯅ ꯌꯨꯝꯗ ꯆꯪꯕ ꯉꯝꯍꯟꯗ꯭ꯔꯒꯗꯤ ꯁꯦꯜ ꯄꯤꯔꯛꯄꯒꯤ ꯀꯔꯤ ꯃꯊꯧ ꯇꯥꯔꯤ? ꯃꯅꯤꯄꯨꯔꯗ ꯑꯍꯥꯟꯕ ꯑꯣꯏꯅ Vehicle Inspection and Certification Centre ꯍꯥꯡꯂꯒꯅꯤ꯫ Ministry of Road Transport and Highways, Government of Indiaꯒꯤ ꯁꯦꯟꯊꯥꯡ ꯃꯈꯥꯗ 14ꯒ ꯂꯥꯈ 25 ꯆꯪꯅ ꯃꯅꯤꯄꯨꯔꯗ ꯑꯍꯥꯟꯕ ꯑꯣꯏꯅ ꯂꯝꯂꯥꯏ ꯀꯦꯟꯗ꯭ꯔꯒꯤ ꯇꯦꯔꯥꯈꯣꯡꯗ Vehicle Inspection and Certification Centre ꯅꯠꯇ꯭ꯔꯒ ꯑꯣꯇꯣꯃꯦꯇꯦꯗ ꯇꯦꯁꯇꯤꯡ ꯁ꯭ꯇꯦꯁꯟ ꯑꯃ ꯁꯦꯝꯒꯠꯂꯒꯅꯤ꯫ ꯗꯥꯏꯔꯦꯛꯇꯣꯔꯦꯠ ꯑꯣꯐ ꯇ꯭ꯔꯥꯟꯁꯄꯣꯔꯠꯀꯤ ꯗꯥꯏꯔꯦꯛꯇꯔꯅ ꯊꯥꯗꯣꯔꯛꯄ ꯆꯦꯔꯣꯜ ꯑꯃꯅ ꯔꯣꯗ ꯁꯦꯐꯇꯤ ꯑꯣꯏꯅꯅꯕ ꯄꯥꯟꯗꯝꯗ ꯁꯦꯝꯒꯠꯀꯗꯧꯔꯤꯕ ꯁꯦꯟꯇꯔ ꯑꯁꯤꯒꯤ ꯃꯇꯥꯡꯗ Ministry of Road Transport and Highways, Government of India, Manipur ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠ ꯑꯃꯁꯨꯡ International Centre for Automatic Technology, ꯑꯍꯨꯝꯒꯤ ꯃꯔꯛꯇ ꯉꯁꯤ ꯑꯦꯒ꯭ꯔꯤꯃꯦꯟꯠ ꯑꯃ ꯈꯨꯌꯦꯛ ꯄꯤꯅꯈ꯭ꯔꯦ꯫ ꯂꯝꯂꯥꯏ ꯀꯦꯟꯗ꯭ꯔꯒꯤ ꯇꯦꯔꯥꯈꯣꯡꯗ ꯁꯦꯝꯒꯠꯀꯗꯧꯔꯤꯕ ꯁꯦꯟꯇꯔ ꯑꯁꯤ ꯂꯦꯟ ꯑꯅꯤ ꯊꯣꯛꯅ ꯊꯝꯒꯅꯤ꯫ ꯂꯦꯟ ꯑꯃꯗꯅ ꯂꯥꯏꯠ ꯃꯣꯇꯣꯔ ꯚꯦꯍꯤꯀꯜꯒꯤ ꯑꯣꯏꯔꯒ ꯑꯇꯣꯞꯄ ꯂꯦꯟ ꯑꯇꯣꯞꯄ ꯑꯃꯅ ꯍꯦꯚꯤ ꯃꯣꯇꯣꯔ ꯚꯦꯍꯤꯀꯜꯒꯤ ꯑꯣꯏꯒꯅꯤ꯫ ꯊꯧꯔꯥꯡ ꯑꯁꯤ ꯅꯦꯁꯅꯦꯜ ꯁꯦꯐꯇꯤ ꯁꯦꯟꯇꯔꯒꯤ ꯃꯈꯥꯗ ꯅꯤꯌꯣꯝ ꯆꯨꯝꯅ ꯒꯥꯔꯤ ꯊꯧꯅꯅꯕ, ꯂꯝꯕꯤꯒꯤ ꯈꯨꯗꯣꯡꯊꯤꯕ ꯊꯧꯗꯣꯛꯁꯤꯡ ꯍꯟꯊꯅꯅꯕ ꯑꯃꯗꯤ ꯏꯀꯣ ꯐ꯭ꯔꯦꯟꯂꯤ ꯄ꯭ꯔꯣꯁꯦꯁꯁꯤꯡ ꯆꯠꯊꯅꯅꯕ ꯄꯥꯟꯗꯝꯗ ꯍꯥꯡꯗꯣꯛꯀꯗꯕꯅꯤ ꯍꯥꯏꯔꯤ꯫ ꯀꯨꯝꯖꯥ ꯁꯣꯛ 2023ꯒꯤ ꯁꯦꯞꯇꯦꯝꯕꯔ 12ꯗ Ministry of Road Transport and Highwaysꯅ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ, ꯑꯣꯇꯣꯃꯦꯇꯦꯗ ꯇꯦꯁꯇꯤꯡ ꯁ꯭ꯇꯦꯁꯟꯁꯤꯡꯒꯤ ꯈꯨꯠꯊꯥꯡꯗ ꯀꯃꯔꯁꯤꯌꯦꯜ ꯚꯦꯍꯤꯀꯜꯁꯤꯡ ꯑꯃꯗꯤ ꯂꯥꯏꯠ ꯚꯦꯍꯤꯀꯜꯁꯤꯡꯒꯤ ꯐꯤꯠꯅꯦꯁ ꯇꯦꯁ ꯇꯧꯕ ꯍꯥꯏꯕꯁꯤ ꯇꯉꯥꯏꯐꯗꯕꯅꯤ꯫ ꯋꯥꯐꯝ ꯑꯁꯤ ꯂꯩꯕꯅ ꯃꯅꯤꯄꯨꯔꯗꯁꯨ ꯍꯥꯏꯔꯤꯕ ꯁꯦꯟꯇꯔ ꯅꯠꯇ꯭ꯔꯒ ꯁ꯭ꯇꯦꯁꯟ ꯑꯁꯤ ꯁꯦꯝꯒꯠꯅꯅꯕ ꯊꯧꯔꯥꯡ ꯂꯧꯈꯠꯂꯛꯄꯅꯤ꯫ ꯍꯧꯖꯤꯛꯃꯛꯀꯤ ꯑꯣꯏꯅꯗꯤ ꯐꯤꯠꯅꯦꯁ ꯁꯥꯔꯇꯤꯐꯤꯀꯦꯠ ꯑꯁꯤ ꯆꯨꯝꯅꯒꯤ ꯈꯨꯠꯅ ꯏꯕ ꯆꯦꯔꯣꯜ ꯑꯃ ꯑꯣꯏꯅ ꯃꯔꯤ ꯂꯩꯅꯕ ꯗꯤꯁꯇ꯭ꯔꯤꯛ ꯇ꯭ꯔꯥꯟꯁꯄꯣꯔꯠ ꯑꯣꯐꯤꯁꯥꯔꯁꯤꯡꯅ ꯄꯤꯔꯤ꯫ ꯂꯨꯄꯥ ꯀ꯭ꯔꯣꯔ 14,25,000 ꯆꯪꯅ ꯂꯝꯂꯥꯏꯒꯤ ꯇꯦꯔꯥꯈꯣꯡꯗ ꯁꯦꯝꯒꯠꯀꯗꯧꯔꯤꯕ Vehicle Inspection and Certification Centre ꯅꯠꯇ꯭ꯔꯒ ꯑꯣꯇꯣꯃꯦꯇꯦꯗ ꯇꯦꯁꯇꯤꯡ ꯁꯦꯟꯇꯔ ꯑꯁꯤꯗ ꯍꯦꯚꯤ ꯚꯦꯍꯤꯀꯜꯁꯤꯡ ꯑꯃꯁꯨꯡ ꯂꯥꯏꯠ ꯚꯦꯍꯤꯀꯜ ꯈꯨꯗꯤꯡꯃꯛꯀꯤ brake efficiency, emission level, headlight alignment, suspension performance ꯑꯃꯁꯨꯡ ꯆꯦꯁꯤꯁ ꯀꯟꯗꯤꯁꯟꯅꯆꯤꯡꯕ ꯄꯨꯝꯅꯃꯛ ꯆꯦꯛ ꯇꯧꯔꯒ ꯃꯇꯨꯡ ꯒꯥꯔꯤ ꯑꯗꯨꯒꯤ ꯐꯤꯠꯅꯦꯁ ꯁꯥꯔꯇꯤꯐꯤꯀꯦꯠ ꯄꯤꯒꯗꯕꯅꯤ꯫